Kwai ahanbada happy Diwali. Ado ngasi gise Diwali Puja gi video ni ko. Ado keno tawre ko sida ahanbagi se loirakan doina number videos ni ko. Ai mathung naw naina ai hapetang aina tawbo mong do mayam da share tawjarakke ko. Ado sida thammiba pot mayam se smaina yengbadadi khangaroi ko. Ado yengminarase mayam. Do ahanbada sida aina lawjarise keno oire ko haidi idol ahum kale ko Lakshmi ne Ganesh ne Kuber ne ko ado Lakshmi Ganesh Kuber se hana phasana phengdok piro ko haidi pitrai gumbo obnina haidi makshan ba khochan ba leibanina ko haidi phengdok pa loira kan sida aina se loise ising aseng bana chame ko ising aseng ba se koi keno ne ko ising aseng ba dum keno ganga jal khatang hapa ko ado songom na so hai petang keno tok thok pirase ko cham thok pirase ko adugi matungda sise lokhatlaga keno tawminarase ising asengbana amuka chamthokpirase ko haidi ising asengba na hairagadi sangomse ngasai ngauragadi lairani na khoi keno sida ado khoi tawdabse kaino ha kanda ising sina amuk katang hai tare ko sida leise loinamak chamthokpirase ko chamthoga lokhatlaga phajana kanghalase ko ahambada haidi shorse iru lubi bagi mawongda ko ado sida leire ko ahanbagi kaigi keno se ado sida phi asengba ma lauraga natraga tissue paper gumba kai gumba na mai taroga lothosu yare ko aduga sise amam taithoga phajana thambirase ko ado video se ketang sangba yai ko aina hek hobadagi keno taroga semba oirabnina ado loinamak amam keno tawbirase ko haidi clean tawbirase ado mathang sida aina tingkot macha ani khalore ko tingkot macha se amadana machu hapke ko yengang aduga amadana aina haptise keno ko haidi sindurga yengang ko sindurga yenga se horin season agani ko dum haidi tilak tawbuda bo oro tilak haraga ting sagi sorgi ke gi nambi ba copy ba dum leire na ko aduga swasti kumba yekpa oiro yubi gi da oiro ko aduda loina msenar kani ko adu aina sigi ani katang hana ko tingkot macha ama dum lobiro ko haidi smaina haidi aina lai gi tingkot leibagi smaina taro hapchare ko adu sida keno tawe ising se ko ganga jal natraga ising asing badum hapo aina ganga jal budi sum akoina aina aingonda sum leibagi aina ganga jal hape ko ganga jal leite haina hairaga su ko ising adum khara keno tawbo ko aina makhum amamam khatang smaina hape amu mahi yam langthokimne ta mahi langthoga mu keno tawdu shuru pudena ko ado bottle se khatang thire ganga jal bottle smaina dum lae dum ko ado sida leire ko adu laigi khubam se keno hana wai phasan tikthokpiraga ko swastik ama hekpirase ko haidi phi thadringe da hana makhada leba makhada ko swastik ama hana hekpirase ado swastik se ye mathakta keno tawse ko aigi phi se tharase ko sigi mathakta phi angangba ma hana thabirase ko makhada phi angangbasu changani hangapansu changani ko ado hangapan leitre na khairagadi dum angangba dum thabirase ko sigi mathak sida ado kitang kanghan ge su kangalo ai kitang chot khre aina thajanbada makha se ising le na phi sida keno tawraga laira ado ko sida phan macha ma kai madum sain mesi phan se dum ubi umyam su ubirangani ko chahi ani ohum su jalaba phan ne aina phajana dum keno tawraga thamba sigi potse ko ado sida leire phan se ko phan sigi mathak sida aina phi macha amaga thamge ko haidi phi haragadi shorgi thamnabani ko sida khuba macha amaga thame adu sida photo oiro natraga murti gumba thambagi ko smaina cheng katang hana thambio ko aina ngasai aigi murti ahum dogi damakta aina ahum thamme ko sida cheng khraga thame lei kitang kitang amaga thambirase ko sida aduga ngasai gi Lakshmi ne Ganesh ne Kuber ne sigi mathak sida thambiro photo oiraga su ko haidi photo dugi makha da smaina cheng natraga lei kitang thambiro ko aduga loinamak ahumak sida thambirase ko mem ado ngasai phi hangapan se ko aina hairuk thamgada mafam se loin thammage phi hangapan se na sida leire phi hangapan se ko murti sing se pick panina aigi lukun se yam chawre aduna ketang sumaina oina hapaga maning do oina loin thamjale ko Ganesh ki lukun nama adagi kenogi akoigi Kuber gi lukun namaga ain sumai keno tawre ko ada lukun leitraga su sudango pana semgi su sempio ko ado Lakshmi dari lukun si baya damne na magi na haidi phi katang phajaba ama dain tawraga haidi phi su yam chawre ang ka aigi se keno oibagi haidi aigi murti sena yamna pikpagi ko haidi phi se dum haipetang kaba yesalaga ngasigi oina ko duga saina dum sita thambira dum thammage ko sile ko Lakshmi ma su sida leire
ꯒꯣꯆꯐꯨꯒꯤꯀꯣ ꯁꯤꯗ ꯑꯍꯥꯟꯕꯗ ꯆꯦꯡ ꯈꯇꯪ ꯊꯝꯁꯦꯀꯣ ꯈꯨꯖꯥꯏꯒꯤ ꯃꯈꯥꯗ ꯊꯝꯅꯕ ꯆꯦꯡ ꯈꯇꯪ ꯂꯧꯔꯦꯀꯣ ꯆꯦꯡꯁꯦ ꯀꯩꯅꯣ ꯇꯧ ꯈꯇꯪ ꯁꯟꯗꯣꯛꯑꯒ ꯑꯩꯈꯣꯏꯒꯤ ꯊꯝꯕꯥꯜ ꯌꯦꯛꯄꯩ ꯃꯑꯣꯡꯗ ꯁꯨꯃꯥꯏꯅ ꯈꯔ ꯌꯦꯛꯄꯤꯔꯁꯦꯀꯣ ꯂꯩ ꯈꯔ ꯑꯃꯁꯨ ꯍꯥꯞꯄꯒꯦ ꯃꯌꯥꯏꯗ ꯒꯣꯆꯐꯨꯒꯤ ꯍꯩꯅꯧ ꯃꯅꯥ ꯈꯔꯁꯨ ꯂꯩꯔꯦꯀꯣ ꯍꯩꯅꯧ ꯃꯅꯥꯁꯦ ꯑꯩꯅ ꯁꯤꯗ ꯂꯧꯔꯤꯁे 8 ꯅꯠꯇ꯭ꯔꯒ 9 ꯀꯩꯒꯨꯝꯕ ꯑꯗꯨꯃꯥꯏꯅ ꯂꯧꯕꯤꯔꯁꯦꯀꯣ ꯑꯗꯣ ꯉꯁꯥꯏꯒꯤ ꯍꯩꯅꯧ ꯃꯅꯥꯁꯤꯁꯨ ꯁꯨꯃꯥꯏꯅ ꯁꯤꯟꯗꯨꯔ ꯑꯉꯥꯡꯕꯁꯦ ꯂꯣꯏꯅꯃꯛ ꯇꯩꯕꯤꯔꯣꯀꯣ ꯁꯤꯟꯗꯨꯔ ꯈꯛꯇꯪ ꯅꯠꯇꯦꯀꯣ ꯌꯥꯏꯉꯪ ꯃꯆꯨꯁꯦ ꯃꯆꯨꯁꯨ ꯂꯣꯏꯅꯃꯛ ꯍꯥꯞꯇꯣꯏꯅꯦꯀꯣ ꯑꯗꯣ ꯑꯩꯁꯤꯅ ꯍꯥꯏꯐꯦꯠꯇꯪ ꯆꯥꯎꯔꯥꯛꯄ ꯑꯃ ꯃꯁꯤꯡ 9ꯂ ꯀꯩꯅꯣꯃ 9-10 ꯑꯗꯨꯃꯥꯏꯅ ꯇꯧꯔꯒ ꯑꯩꯁꯤꯗ ꯁꯨꯝ ꯅꯝꯃꯒ ꯊꯝꯃꯦꯀꯣ ꯑꯗꯨꯒ ꯑꯃꯅ ꯀꯩꯅꯣꯀꯣ ꯌꯥꯏꯉꯪ ꯑꯩꯅ ꯉꯁꯥꯏ ꯍꯥꯏꯖꯈꯤꯕꯗꯣ ꯍꯥꯏꯗꯤ ꯌꯥꯏꯉꯪꯒ ꯀꯩꯅꯣꯒꯀꯣ ꯌꯥꯏꯉꯪꯁꯦ ꯈꯤꯇꯪ ꯃꯆꯨꯁꯦ ꯀꯩꯅꯣꯅꯦ ꯁꯪꯂꯤ ꯇꯧꯔꯦꯀꯣ ꯃꯆꯨꯗꯤ ꯃꯆꯨꯅꯤꯀꯣ ꯑꯩꯁꯦ ꯑꯗꯣ ꯁꯤꯁꯦ ꯑꯩꯈꯣꯏꯅ ꯒꯣꯆꯐꯨ ꯁꯦꯝꯕꯗ ꯍꯥꯞꯀꯗꯕꯅꯤꯀꯣ ꯍꯥꯏꯗꯤ ꯌꯨꯕꯤꯒꯤ ꯃꯈꯥꯗ ꯊꯝꯒꯗꯕꯅꯤꯀꯣ ꯑꯗꯨꯗꯨꯅ ꯁꯤꯁꯦ ꯂꯣꯏꯅꯃꯛ ꯇꯤꯜꯂꯛ ꯇꯧꯕꯤꯔꯣꯀꯣ ꯀꯩꯅꯣꯁꯤꯗꯁꯨ ꯑꯗꯣ ꯃꯈꯥ ꯇꯥꯕ ꯑꯃꯨꯛ ꯌꯦꯡꯃꯤꯟꯅꯔꯁꯦ ꯀꯩꯀꯩꯅꯣ ꯁꯤ ꯂꯩꯔꯦꯀꯣ ꯒꯣꯆꯐꯨꯁꯦ ꯁꯨꯃꯥꯏꯅ ꯇꯧꯔꯒ ꯁꯦꯝꯃꯦ ꯁꯤꯗ ꯊꯝꯃꯦꯀꯣ ꯑꯗꯣ ꯁꯤꯗ ꯒꯣꯆꯐꯨꯁꯤꯗ ꯉꯁꯥꯏ ꯀꯩꯅꯣ ꯍꯥꯞꯍꯧꯗ꯭ꯔꯦ ꯀꯣꯏꯟ ꯑꯃꯅꯦ ꯂꯤꯀꯣꯟ ꯑꯃꯅꯦ ꯆꯦꯡ ꯈꯇꯪ ꯍꯥꯞꯄꯦꯀꯣ ꯑꯗꯨꯒ ꯃꯊꯛꯁꯤꯗ ꯄ꯭ꯂꯦꯠ ꯃꯆꯥ ꯑꯃꯗ ꯆꯦꯡ ꯈꯇꯪ ꯍꯥꯞꯄꯒ ꯌꯨꯕꯤ ꯊꯝꯕꯤꯔꯁꯦ ꯌꯨꯕꯤꯁꯦ ꯃꯊꯛꯇ ꯂꯪ ꯑꯉꯥꯡꯕꯅ 3 ꯀꯤꯕꯤꯌꯣꯀꯣ ꯑꯩꯅ ꯀꯤꯕꯗꯨꯗꯤ ꯎꯠꯇꯔꯦ ꯚꯤꯗꯤꯑꯣꯁꯦ ꯌꯥꯝ ꯁꯥꯡꯉꯅꯤꯅ ꯇꯧꯗꯅꯀꯣ ꯂꯪ ꯑꯉꯥꯡꯕꯅ 3 ꯀꯤꯔꯒ ꯁꯨꯃꯥꯏꯅ ꯊꯝꯕꯤꯔꯅꯤꯀꯣ ꯑꯗꯨꯒ ꯁꯤꯒꯤ ꯃꯊꯛꯇ ꯂꯩ ꯈꯇꯪ ꯑꯃꯁꯨ ꯊꯝꯕꯤꯔꯁꯦ ꯑꯗꯒꯤ ꯑꯩꯈꯣꯏꯒꯤ ꯂꯛꯁꯃꯤꯒꯤ ꯀꯩꯅꯣꯁꯦꯀꯣ ꯍꯥꯏꯗꯤ ꯁꯦꯡꯒꯥꯎꯗꯣ ꯑꯗꯨꯗꯒꯤ ꯄꯣꯠ ꯈꯔ ꯂꯧꯊꯣꯛꯑꯁꯦꯀꯣ ꯁꯤꯗ ꯑꯩꯅ ꯂꯧꯊꯣꯛꯏꯁꯦ ꯑꯇꯩ ꯑꯗꯨꯝ ꯌꯥꯎꯖꯔꯒ ꯑꯗꯨꯝ ꯂꯩꯔꯁꯅꯨ ꯀꯩꯁꯨ ꯀꯥꯏꯗꯦ ꯃꯆꯨ ꯑꯩꯅ ꯁꯤꯗ ꯄꯥꯎꯗꯔ 2 ꯍꯥꯞꯄꯁꯦ ꯑꯗꯨꯒ ꯆꯦ ꯄꯦꯄꯔ ꯑꯃꯀꯣ ꯚꯣꯖꯄꯇ꯭ꯔꯥꯅ ꯍꯥꯏꯁꯦꯀꯣ ꯎ ꯃꯅꯥꯅꯤꯀꯣ ꯁꯤꯁꯤꯃꯒ ꯇꯧꯔꯒ ꯑꯩꯈꯣꯏꯅ ꯃꯦꯅꯤꯐꯦꯁꯇꯦꯁꯟ ꯇꯧꯕꯒꯤ ꯀꯩꯅꯣꯅꯤꯀꯣ ꯑꯩꯅ ꯁꯤꯗ ꯁꯦꯝꯖꯔꯛꯇꯣꯏꯁꯦ ꯑꯗꯣ ꯁꯤꯁꯦ ꯄꯣꯠꯂꯤꯁꯦ ꯁꯨꯃꯥꯏꯅ ꯑꯗꯨꯝ ꯀꯠꯂꯁꯦꯀꯣ ꯑꯩꯒꯤ ꯁꯣꯔ ꯃꯃꯥꯡꯁꯤꯗ ꯊꯝꯕꯤꯔꯁꯦ ꯑꯗꯨꯒ ꯁꯤꯒꯤ ꯑꯅꯤꯁꯦ ꯃꯤꯛꯁ ꯇꯧꯗꯣꯏꯅꯤꯀꯣ ꯑꯗꯨꯒ ꯁꯤ ꯔꯦꯠ ꯊ꯭ꯔꯦꯠꯁꯤꯅ ꯃꯦꯅꯤꯐꯦꯁꯇꯦꯁꯟ ꯑꯩꯅ ꯋꯤꯁꯀꯨꯝꯕ ꯀꯩꯒꯨꯝꯕ ꯂꯩꯔꯒꯗꯤ ꯑꯦꯕ꯭ꯔꯤ ꯀꯤꯁꯤꯒꯨꯝꯕ ꯀꯤꯔ ꯈꯣꯠꯂꯒ ꯑꯗꯨꯃꯥꯏꯅ ꯇꯧꯗꯣꯏꯅꯤꯀꯣ ꯑꯗꯣ ꯉꯁꯥꯏ 8ꯀꯨꯝꯕ ꯑꯗꯨꯃꯥꯏꯅ ꯀꯤꯗꯣꯏꯅꯤꯀꯣ ꯀꯤꯁꯤꯁꯤꯅ ꯑꯩꯈꯣꯏꯅ ꯅꯣꯠ ꯃꯦꯖꯤꯛ ꯃꯦꯅꯤꯐꯦꯁꯇꯦꯁꯟ ꯇꯧꯕ ꯑꯗꯨꯃꯥꯏꯅ ꯉꯁꯤꯁꯦ ꯊꯥꯁꯤ ꯑꯣꯏꯕꯅꯤꯅ ꯑꯩꯅ ꯅꯣꯠ ꯃꯦꯖꯤꯛꯁꯦ ꯇꯧꯒꯦꯅ ꯃꯌꯥꯝꯒꯤꯗꯃꯛꯇ ꯀꯩꯅꯣ ꯇꯧꯖꯕꯅꯦꯀꯣ ꯑꯗꯣ ꯉꯥꯛꯇꯪ ꯍꯧꯗ꯭ꯔꯤꯉꯩꯗꯀꯣ ꯍꯥꯏꯗꯤ ꯁꯤꯁꯦ ꯄꯥꯏꯁꯜꯂꯒ ꯁꯨꯝ ꯍꯥꯏꯗꯤ ꯀꯩꯅꯣ ꯑꯩꯅ ꯇꯧꯗꯣꯔꯤꯕ ꯊꯕꯛꯁꯦ ꯃꯥꯏ ꯄꯥꯛꯅꯤ ꯍꯥꯏꯕꯒꯤ ꯑꯗꯨ ꯏꯟꯇꯦꯟꯁꯟ ꯑꯃ ꯍꯥꯞꯄꯋꯥꯅꯤꯀꯣ ꯑꯗꯣ ꯑꯍꯥꯟꯕ ꯅꯣꯠ ꯀꯤꯔꯦꯀꯣ ꯑꯍꯥꯟꯕ ꯅꯣꯠꯀꯤ ꯃꯇꯝꯁꯤꯗ ꯑꯩꯁꯨ ꯈꯜꯂꯒ ꯋꯤꯁ ꯑꯃꯃꯝ ꯑꯗꯨꯃꯥꯏꯅ ꯇꯧꯔꯀꯣ ꯑꯍꯥꯟꯕ ꯋꯤꯁ ꯑꯃꯀꯣ ꯑꯩꯅ ꯅꯤꯡꯉꯤꯕꯗꯣ ꯁꯦꯀꯦꯟ ꯋꯤꯁ ꯀꯣ ꯑꯗꯨꯃꯥꯏꯅ ꯂꯩꯔꯦꯀꯣ ꯑꯗꯨꯃꯥꯏꯅ ꯇꯧꯔꯒ ꯃꯊꯪ ꯁꯤꯅ ꯋꯤꯁ 3 ꯁꯨꯕ ꯂꯩꯔꯦ ꯑꯗꯨꯝ ꯂꯩꯅꯀꯣ ꯑꯉꯥꯡꯒꯤ ꯑꯣꯏꯔꯣ ꯏꯁꯥꯒꯤ ꯑꯣꯏꯔో ꯊꯕꯛꯀꯤ ꯑꯣꯏꯔో ꯏꯃꯥ ꯕꯕꯥꯒꯤ ꯍꯦꯜꯊꯀꯤ ꯑꯣꯏꯔꯣꯀꯣ ꯑꯗꯨꯝꯕ ꯃꯌꯥꯝꯗꯣ ꯂꯣꯏꯅ ꯅꯤꯕꯤꯕ ꯌꯥꯏꯀꯣ ꯁꯤ ꯂꯩꯅꯀꯣ ꯍꯥꯏꯗꯤ ꯑꯩꯈꯣꯏꯅ ꯄꯩꯁꯥ ꯈꯛꯇꯪꯒꯤ ꯋꯥ ꯅꯠꯇꯕꯤꯗ ꯋꯤꯁ ꯍꯥꯏꯔꯒꯗꯤ ꯉꯁꯥꯏ ꯑꯩꯈꯣꯏꯅ ꯅ꯭ꯌꯨ ꯃꯨꯟꯁꯦ ꯋꯤꯁ ꯇꯧꯕ ꯐꯕꯅꯤꯅ ꯍꯥꯏꯗꯤ ꯅꯣꯠꯁꯦ 8 ꯑꯗꯨꯃꯥꯏꯅ ꯇꯧꯔꯒꯀꯣ 7 ꯑꯣꯏꯅꯕꯅꯦꯀꯣ ꯅꯣꯠ ꯃꯦꯖꯤꯛꯀꯨꯝꯕ ꯇꯧꯕꯁꯦꯀꯣ ꯅꯣꯠ ꯃꯦꯖꯤꯛꯁꯦ ꯍꯥꯏꯐꯦꯠꯇꯪ 8ꯂꯛ ꯑꯩꯈꯣꯏꯅ ꯀꯤꯔꯒꯀꯣ ꯁꯤꯁꯨ ꯂꯛꯁꯃꯤ ꯃꯃꯥꯡꯗ ꯉꯁꯤ ꯑꯗꯨꯝ ꯀꯠꯄꯤꯔꯁꯦ ꯑꯗꯣ ꯅꯣꯡꯉꯥꯜꯂꯀꯥꯟꯗ ꯂꯧꯁꯜꯂꯒ ꯊꯝꯗꯣꯏꯅꯤꯀꯣ ꯁꯤꯒꯤ ꯄꯣꯠꯁꯦ ꯅꯣꯡꯉꯥꯜꯂꯒ ꯂꯧꯁꯜꯂꯒ ꯑꯗꯨꯝ ꯑꯩꯒꯤ ꯎꯄꯨꯗꯅꯤ ꯈꯪꯗꯦ ꯑꯩꯒꯤ ꯀꯩꯅꯣꯗꯅꯤ ꯈꯪꯗꯦ ꯑꯩꯅ ꯃꯐꯝ ꯆꯥꯕ ꯖꯒꯥ ꯑꯃꯗ ꯊꯝꯕꯤꯌꯨꯀꯣ ꯅꯠꯇ꯭ꯔꯒ ꯃꯟꯗꯤꯔ ꯑꯗꯨꯝ ꯊꯝꯃꯁꯨ ꯀꯩꯁꯨ ꯀꯥꯏꯗꯦ ꯑꯩꯅ ꯈꯜꯂꯤ ꯃꯌꯥꯝꯁꯦ ꯐꯪꯒꯅꯤ ꯍꯥꯏꯕꯒꯤ ꯑꯗꯨꯃꯥꯏꯅ ꯇꯧꯔꯀꯣ ꯑꯗꯣ ꯑꯍꯥꯟꯕꯒꯤ ꯅꯣꯠꯀꯤ ꯃꯦꯖꯤꯛꯁꯦ ꯇꯧꯈ꯭ꯔꯦꯀꯣ ꯑꯗꯨꯒ ꯃꯊꯪꯒꯤꯁꯤꯅ ꯀꯩꯅꯣ ꯍꯥꯏ ꯀꯥꯟꯁꯤꯗ ꯑꯩꯈꯣꯏ ꯉꯁꯥꯏ ꯑꯩꯅ ꯄꯥꯎꯗꯔ ꯃꯆꯥ 2 ꯍꯥꯞꯄꯁꯦ ꯍꯟꯗꯛꯀꯤ ꯀꯩꯅꯣ ꯁꯦꯝꯕꯗ ꯁꯦꯡꯒꯥꯎ ꯁꯦꯝꯕꯗ ꯄꯥꯎꯗꯔ ꯃꯆꯥ 2ꯁꯦ ꯉꯁꯥꯏ ꯍꯪꯒꯄꯥꯟꯀꯣ ꯍꯥꯏꯗꯤ ꯍꯪꯒꯄꯥꯟꯁꯦ ꯆꯟꯗꯟ ꯍꯪꯒꯄꯥꯟꯅꯤꯀꯣ ꯑꯗꯨꯒ ꯁꯤꯟꯗꯨꯔ ꯈꯇꯪ ꯑꯃꯒ ꯍꯥꯞꯄꯦꯀꯣ ꯉꯁꯥꯏꯒꯤ ꯁꯤꯟꯗꯨꯔꯒ ꯀꯩꯅꯣꯒꯁꯦ ꯑꯩ ꯇꯧꯔꯒ ꯃꯤꯛꯁ ꯇꯧꯔ ꯁꯦꯝꯕꯤꯌꯣ ꯍꯥꯏꯕꯅꯤꯀꯣ ꯑꯗꯣ ꯁꯤꯗ ꯏꯁꯤꯡ ꯈꯇꯪ ꯍꯥꯞꯄꯁꯦ ꯒꯪꯒꯥꯖꯜꯒꯨꯝꯕ ꯀꯩꯒꯨꯝꯕ ꯑꯗꯨꯃꯥꯏꯅ ꯍꯥꯞꯄꯁꯦꯀꯣ ꯑꯗꯣ ꯉꯁꯥꯏꯒꯤ ꯑꯩꯈꯣꯏꯅ ꯁꯤꯒꯤ ꯆꯦꯁꯦ ꯁꯤꯗ ꯏꯁꯤꯀꯣ ꯆꯦꯁꯤꯗ ꯏꯗꯣꯏꯁꯦ ꯀꯩꯁꯨ ꯅꯠꯇꯦꯀꯣ ꯍꯥꯏꯗꯤ ꯀꯣꯂꯣꯝꯅ ꯏꯕꯤꯒꯅꯣ ꯁꯤꯒꯤ ꯅꯨꯃꯤꯠꯁꯤꯗꯀꯣ ꯑꯩꯅ ꯁꯨꯃꯥꯏꯅ ꯕ꯭ꯔꯁꯀꯨꯝꯕ ꯑꯣꯏꯅ ꯁꯤꯖꯤꯟꯅꯔꯤ ꯏꯕ ꯅꯨꯡꯉꯥꯏꯅꯕ ꯍꯥꯏꯅ ꯑꯁꯦꯡꯕꯒꯤꯗꯤ ꯑꯩꯈꯣꯏꯒꯤ ꯀꯝꯐꯣꯏꯒꯤ ꯀꯩꯅꯣꯀꯣ ꯃꯁꯥꯒꯨꯝꯕ ꯀꯩꯒꯨꯝꯕꯅ ꯏꯔꯁꯨ ꯀꯩꯁꯨꯕꯨꯗꯤ ꯀꯥꯏꯗꯦꯀꯣ ꯑꯗꯣ ꯀꯝꯐꯣꯏꯒꯤ ꯃꯁꯥꯗꯣ ꯑꯥꯗ ꯏꯝꯐꯥꯜꯗ ꯂꯩꯍꯧꯔꯦꯀꯣ ꯑꯗꯨꯗꯨꯅ ꯑꯩ ꯄꯣꯔꯛꯇ꯭ꯔꯕꯅꯤꯅ ꯁꯨꯃꯥꯏꯅ ꯇꯧꯔꯒ ꯍꯥꯏꯗꯤ ꯕ꯭ꯔꯁꯅ ꯇꯧꯔꯒ ꯑꯗꯨꯝ ꯌꯦꯛꯑꯦꯀꯣ ꯑꯉꯥꯡꯗꯒꯤ ꯏꯆꯥꯅꯨꯄꯥꯗꯒꯤ ꯇꯨꯔꯤ ꯑꯃ ꯋꯥꯏꯔꯒ ꯁꯨꯃꯥꯏꯅ ꯇꯧꯔꯒ ꯌꯦꯛꯑꯦ ꯑꯗꯣ ꯁꯤꯁꯦ ꯀꯥꯈꯟ 4ꯅꯤꯀꯣ 3 ꯀꯣ ꯑꯗꯣ ꯁꯤꯁꯦ ꯌꯦꯁꯦ ꯁꯤ ꯂꯛꯁꯃꯤ ꯌꯟꯇ꯭ꯔꯅꯤꯀꯣ ꯑꯩꯅ ꯁꯦꯝꯖꯗꯣꯏꯁꯦꯀꯣ ꯂꯛꯁꯃꯤ ꯌꯟꯇ꯭ꯔꯒꯤ ꯅꯝꯕꯔ ꯑꯃ ꯏꯔꯅꯤ ꯑꯗꯨꯒ ꯃꯈꯥꯗ ꯑꯃꯥꯎꯟ ꯑꯃ ꯏꯁꯦꯀꯣ ꯑꯩꯅ ꯈꯜꯂꯒ ꯂꯩꯕ ꯃꯦꯅꯤꯐꯦꯁꯇꯦꯁꯟꯁ ꯍꯥꯏꯅ ꯍꯥꯏꯔꯁꯤꯅꯦꯀꯣ ꯑꯩꯅ ꯃꯦꯅꯤꯐꯦꯁ ꯇꯧꯕ ꯑꯃꯥꯎꯟ ꯍꯥꯏꯔꯒꯗꯤ ꯍꯟꯗꯛꯀꯤ ꯗꯤꯋꯥꯂꯤꯗꯩꯅ ꯃꯊꯪꯒꯤ ꯗꯤꯋꯥꯂꯤ ꯐꯥꯎꯕꯗ ꯑꯩ ꯄꯩꯁꯥ ꯀꯌꯥ ꯇꯥꯟꯕ ꯉꯝꯒꯗꯒꯦ ꯀꯥꯏꯅꯒꯤ ꯑꯗꯨꯒꯤ ꯋꯥꯈꯟꯗꯀꯣ ꯑꯗꯣ ꯅꯝꯕꯔꯁꯦ ꯑꯗꯨꯝ ꯁ꯭ꯀ꯭ꯔꯤꯟꯁꯣꯠ ꯂꯧꯒꯦꯁꯨ ꯂꯧꯕꯤꯔꯣꯀꯣ ꯑꯩꯅ ꯁꯤꯗ ꯏꯔꯤꯕ ꯅꯝꯕꯔꯁꯦ ꯁꯤꯁꯦ ꯑꯩꯈꯣꯏꯒꯤ ꯂꯛꯁꯃꯤ ꯌꯟꯇ꯭ꯔ ꯅꯝꯕꯔꯀꯣ ꯀꯣꯂꯣꯝꯅ ꯏꯕ ꯌꯥꯗꯦ ꯁꯤꯗ ꯑꯩꯅ ꯃꯤꯛꯁꯑꯞ ꯑꯃ ꯇꯧꯔꯤꯁꯦꯀꯣ ꯁꯤ ꯑꯝꯇ ꯂꯩꯇ꯭ꯔꯦꯅ ꯈꯜꯂꯁꯦꯕꯀꯣ ꯄꯦꯄꯔ ꯑꯉꯧꯕ ꯑꯃꯗ ꯑꯩꯈꯣꯏꯒꯤꯀꯣ ꯌꯥꯏꯉꯪꯅ ꯑꯗꯨꯃꯥꯏꯅ ꯇꯧꯔꯒ ꯏꯔꯁꯨ ꯀꯩꯁꯨ ꯀꯥꯏꯗꯦ
ꯀꯥꯏꯗꯦꯀꯣ ꯑꯗꯣ ꯃꯈꯥꯗꯅ ꯑꯩ ꯄꯩꯁꯥ ꯃꯁꯤꯡ ꯏꯒꯗꯕꯅꯦ ꯑꯗꯨꯗꯤ ꯎꯠꯂꯛꯑꯔꯣꯏꯀꯣ ꯍꯥꯏꯗꯤ ꯑꯩꯒꯤꯁꯨ ꯃꯦꯅꯤꯐꯦꯁꯇꯦꯁꯟꯅꯤꯅ ꯑꯩ ꯃꯈꯥꯗꯗꯤ ꯄꯩꯁꯥ ꯃꯁꯤꯡꯗꯨꯗꯤ ꯑꯩ ꯎꯠꯂꯔꯣꯏꯒꯦꯀꯣ ꯃꯌꯥꯝ ꯑꯗꯣ ꯁꯤꯗ ꯊꯝꯈ꯭ꯔꯦ ꯑꯩꯒꯤ ꯄꯠꯇ꯭ꯔꯁꯤꯒ ꯅꯣꯠꯁꯤꯒꯀꯣ ꯁꯤꯗ ꯑꯩꯅ ꯁꯦꯝꯖꯔꯤꯁꯦ ꯁꯤꯗꯁꯨ ꯆꯦꯡ ꯈꯤꯇꯪ ꯑꯃ ꯍꯥꯞꯄꯁꯦꯀꯣ ꯑꯗꯨꯒ ꯆꯦꯡꯅꯦ ꯑꯗꯒꯤ ꯑꯩꯅ ꯉꯁꯥꯏ ꯂꯩꯒꯨꯝꯕꯁꯦ ꯈꯤꯇꯪ ꯁꯤꯗꯁꯨ ꯑꯩꯅ ꯁꯨꯝ ꯅꯤꯡꯖꯔꯤꯕꯅꯤꯅ ꯁꯤꯃꯁꯨ ꯂꯩꯔꯦꯀꯣ ꯃꯊꯪꯒꯤꯁꯤꯅ ꯑꯩꯈꯣꯏꯒꯤ ꯆꯦꯛ ꯁꯦꯝꯕꯤꯌꯨꯀꯣ ꯗꯤꯋꯥꯂꯤ ꯅꯨꯃꯤꯠ ꯊꯥꯁꯤ ꯅꯨꯃꯤꯠꯅꯤꯀꯣ ꯊꯥꯁꯤ ꯅꯨꯃꯤꯠꯁꯦ ꯑꯩꯈꯣꯏꯒꯤ ꯑꯕꯟꯗꯦꯟꯁ ꯆꯦꯛꯀꯨꯝꯕ ꯁꯦꯝꯕ ꯌꯥꯏꯀꯣ ꯑꯗꯣ ꯁꯤꯗ ꯉꯁꯥꯏꯒꯤ ꯑꯩꯈꯣꯏꯅ ꯇꯧꯒꯗꯕꯁꯦ ꯀꯩꯅꯣ ꯍꯥꯏꯕꯗ ꯉꯁꯥꯏꯒꯤ ꯑꯩꯒꯤ ꯃꯍꯤ ꯑꯃ ꯀꯩꯅꯣ ꯂꯩꯍꯧꯕꯗꯣ ꯑꯗꯨꯗꯨꯅ ꯏꯁꯤꯀꯣ ꯁꯤꯗ ꯏꯔꯒꯦ ꯑꯩꯒꯤ ꯑꯣꯐꯤஷꯤꯌꯦꯜ ꯃꯃꯤꯡꯅꯤꯀꯣ ꯏꯗꯣꯏꯁꯦ ꯍꯥꯏꯗꯤ ꯌꯨꯝꯗ ꯑꯕꯦ ꯕꯦꯕꯦ ꯀꯧꯋꯦ ꯍꯥꯏꯕ ꯑꯗꯨꯝꯕ ꯅꯠꯇꯕꯀꯣ ꯍꯪꯂꯦꯝ ꯑꯊꯣꯏꯕꯤ ꯗꯦꯕꯤꯀꯣ ꯍꯥꯏꯗꯤ ꯑꯩꯒꯤ ꯕꯦꯡꯛꯇ ꯂꯩꯕ ꯑꯦꯛꯖꯦꯛ ꯃꯃꯤꯡꯗꯨꯅꯤꯀꯣ ꯁꯤꯗ ꯏꯗꯣꯏꯁꯦ ꯑꯗꯨꯒ ꯄꯩꯁꯥ ꯃꯄꯥꯗꯁꯨ ꯑꯗꯨꯝ ꯀꯩꯅꯣ ꯇꯧꯁꯦꯀꯣ ꯀꯩꯅꯣ ꯇꯧꯔꯒ ꯏꯔꯁꯦ ꯑꯩꯈꯣꯏꯒꯤ ꯑꯩ ꯄꯩꯁꯥ ꯃꯁꯤꯡꯗꯤ ꯎꯠꯂꯛꯑꯔꯣꯏꯀꯣ ꯃꯌꯥꯝꯗ ꯑꯩꯅ ꯅꯤꯡꯖꯔꯤꯕ ꯄꯩꯁꯥ ꯃꯁꯤꯡꯁꯤꯗꯤ ꯑꯗꯨꯒ ꯁꯤꯗꯀꯣ ꯗꯦꯠ ꯃꯄꯥꯁꯤꯗ ꯅꯥꯎ ꯏꯔꯣꯀꯣ ꯍꯧꯖꯤꯛ ꯍꯥꯏꯅꯀꯣ ꯅꯠꯇ꯭ꯔꯒ ꯄꯔꯇꯤꯀꯨꯂꯔ ꯗꯦꯠꯀꯨꯝꯕ ꯂꯩꯔꯒꯗꯤ ꯀꯩꯅꯣ ꯇꯧꯗꯦꯀꯣ ꯑꯗꯨ ꯁꯤꯗꯅ ꯂꯣ ꯑꯣꯐ ꯑꯕꯟꯗꯦꯟꯁ ꯍꯥꯏꯅ ꯏꯕꯀꯣ ꯁꯤꯒꯅꯦꯆꯔ ꯃꯄꯥꯁꯤꯅ ꯂꯣ ꯑꯣꯐ ꯑꯕꯟꯗꯦꯟꯁ ꯀꯣ ꯐꯖꯅ ꯇꯥꯕꯤꯔꯣꯀꯣ ꯃꯌꯥꯝ ꯑꯗꯨꯒ ꯃꯟꯇ꯭ꯔꯁꯀꯨꯝꯕ ꯀꯩꯒꯨꯝꯕ ꯏꯕ ꯌꯥꯏꯀꯣ ꯑꯩꯈꯣꯏꯅ ꯀꯩꯅꯣꯁꯤꯗ ꯆꯦꯛꯁꯤꯗ ꯃꯟꯇ꯭ꯔꯁ ꯁꯤꯝꯕꯜꯁ ꯑꯗꯒꯤ ꯑꯩꯈꯣꯏꯒꯤ ꯑꯦꯟꯖꯦꯜ ꯅꯝꯕꯔꯁ ꯍꯥꯏꯅ ꯍꯥꯏꯔꯁꯤꯅꯀꯣ ꯁꯤꯗ ꯃꯟꯇ꯭ꯔꯁ ꯍꯥꯏꯔ ಶ್ರೀꯝ ꯍꯥꯏꯔꯒꯗꯤ ꯂꯛಷ್ꯃꯤ ꯃꯟꯇ꯭ꯔ ꯀꯣ ꯑꯗꯣ ಇನ್ಫಿನಿಟಿಗೆ ಸಿಂಬಲ್ ꯑꯩꯅ ꯁꯤꯗ ꯍꯥꯞꯆꯜꯂꯦꯀꯣ ಇನ್ಫಿನಿಟಿ ಮೀನ್ಸ್ ಅನ್ಲಿಮಿಟೆಡ್ ಲಾಕ್ನಬꯀೋ ಫೇಹು ಸಿಂಬಲ್ ಹಾಪೆಕೋ ಅದುಗ ಜಿಬುಗೆ ಸಿಂಬಲ್ ಅಮ್ಮ ಹಾಪೆಕೋ ಸಿಸೆ ಮನಿಗೆ ಜಿಬು ಸಿಂಬಲ್ನೆಕೋ ನಂಬರ್ಸ್ ಹನ 520741 ಕೋ ಸಿಸೆ ಐನ ಅದಮ್ ಮಿಂಗೊಂದು ಸಜೆಸ್ಟ್ ತೌಬನೆಕೋ ಅದು ಕೈನೋ ಅಮೌಂಟ್ ಸಿದನ ಐ ಉಲಾರೋಯೆಕೋ ಐ ಕೈನೋ ರೆಡ್ ಕಲರ್ ಸಿನ ಅದಮ್ ಮೇಲಗೆಕೋ ಅಮೌಂಟ್ ಸಿಸೋ ಅದು ಅಮೌಂಟ್ ಸೆ ಹಾಪೆ ಐ ಶೋದಿ ತೌರೋಗೆ ಸಿದ ಥಮ್ಮೆಕೋ इम्पोर्टेंट होइबा अखोई यंत्रगा चेक कदी आई उचग्रेको नोट के कादो मखा ताबा सिदा थंबाल अमा थंबिरसेको थंबाल कतपा याम फैको दु नंग ngantana थंबाल लेबा चटपीरोको ऑनलाइन लेगेरा मतोगेरा पांदा लेबा ngai gi oina haragadeको adu gulab angang masu leire sidako hawai makhalse taret natraga mapan gumba kai gumba domaina keno tobiro aigidi taret khatang oina leireko hadi tar mapan suba ngamdare mapan se kai haptono ai gyan tadreko aduna hadi ai sida taret khatang oina hapchareko aduna sida hai khara leire अदो सिदा लेरेको हादी अथुंबसिना कुपसला थमे केनो तौबगी हादी कक्चिंगुंबा कादन हादी खतंग वीडियो से तमना तमना सेमबनिना सिदा लेरिसिना अखोगी फदिगोम मरुनिको फदिगोम मरु सिदा सना आइना सिदा हापसे खुदो मचा अनि खतंग हापचलगा फुमजला थमसे फदिगोम हायरागदी याम थुना पांद्रा याम थुना हौद्रा अदुदना आइना आइगी लेजरिबा सना मचा मचा खरसिसु अमुका हेना मयाम यामकनबको याम मयोन चोंगकनबा खोलना अदुगी विश्वासतनिको आइना थमजरिसे सिगी सिमगा थम्बिरसेको सिदा सिदा सेम साबदी लोइना लोइरेको अदो सिदा अखोइना सिंदूर खतंग नंबिरसेको परफ्यूम केनो इतर तैबगी केनो दे वीडियो हाफौद्रे सिदा नंबदा नममदरे अदुदुना सिदा लेनाको हाइदी लदो इतर दो ngसाइ परफ्यूम दो लेट्रगदी कछु काइदेको अदो सिदा इना थमजरी बैसोरजे ngसाइकी सिदा इना केनो तो सिंदूर खतंग खतंग नमेको सिंदूरगा चेंग खतंग खतंग अमगको सिंदूर मतुंगदा चेंग खतंग खतंग लाइबक्ता गैदा दुमाइ तौरगा हापिबको अदुदुमा लेरेको अदुगा अमना सिदा कामदिनु लैसेको सिदसु अइना हापसरेको नाना खितंग डॉट अमा नमे अदुगा चेंग खतंग गे अदुगा साइ फोटोस की का लेरिबा खोलिबा मैम से लोइन तौबिरोको अदो सिदा लेरिबा मैम से यंगबियो हाइपेतंग पोचे लोइना थंबदी लोइरेको हाइदी सना पैसागुंबा अरेइबा खितंग थंबिरो अदुगा सिदा यंगबियोको मोती शंका अखोइगी कैनोगासु लेरेको एकाशी युबीगासु लेरो श्रीरंत थम्मे मोइबुंग मचाम थम्मे दगी थेंगुको थेंगुसे स्टेबिलिटी गी ओइना हाइतारेको हाइदी थबा मतौ मतमदा ओइरो इमुंग मनुंग स्टेबल ओइनाबा लोइनामको अमाइन तौरको अथुंबा ड्राई फ्रूट्स क्वा दगी घी की दीपक अमा सेंबिगन सि नोंगान फाउ थांदोइनिको अदुना हाइदी सि लेबाकी अचौबा कंबी अमा लौरगा घी की दीपको दुप अमदि सोय सोयदना कटपिरोको अदो सिदा लेरिबा मैम से यंगबियोको हाइपेतंग हैरुक लेरे हवाई लेरे अथुंबा लेरेको लोइनमक अदुगा अइना जे हाइजेगिदो घीगी दीपक सिमदि सुंजोय सोयदना हाइदी नोंगान मुच मुनहनबसु यादेको हाइपेतंग जो चेक तौबियोको हाइदी नुंसितकुंबा सितबा खोतबा मफमगुंबदा कैदा दुमाइना थंबीबको अदो सिदा अदुम दुप कटलगा लोइरेको दुप कटपगी टाइमिंगदो अइ ngaतंग लेरगा अमुक मखा ताना हाइजरागेको अदुगा दुप कटप मतमदको हाइदी लक्ष्मी की आरती गुंबा कैगुंबा दुमाइना यूट्यूब ता थादोपिरो अदुगा सिदा लेरेको
ꯄꯨꯡꯁꯦ ꯑꯩꯈꯣꯏꯒꯤ ꯄꯨꯡ 6ꯇꯩꯅ 9ꯒ ꯃꯤꯅꯤꯠ 35 ꯐꯥꯎꯕꯒꯤ ꯃꯅꯨꯡꯗ ꯈꯣꯏꯔꯝꯕꯤꯔꯣꯀꯣ ꯍꯌꯦꯡ ꯂꯥꯏ ꯈꯣꯏꯔꯝꯕꯁꯦꯀꯣ ꯑꯗꯣ ꯁꯤꯗ ꯂꯩꯔꯦ ꯑꯩꯈꯣꯏꯒꯤ ꯂꯛꯁꯃꯤ ꯄꯨꯖꯥ ꯍꯟꯗꯛꯀꯤꯀꯣ 2025ꯒꯤ ꯃꯌꯥꯝꯁꯨ ꯑꯃꯨꯛꯀ ꯍꯦꯟꯅ ꯐꯕꯁꯨ ꯑꯣꯏꯔꯁꯅꯨꯀꯣ ꯍꯥꯏꯗꯤ ꯐꯕ ꯑꯣꯏꯃꯤꯟꯅꯔꯁꯦ ꯐꯖꯅ ꯊꯋꯥꯏ ꯌꯥꯎꯅ ꯊꯥꯖꯅ ꯈꯣꯏꯔꯝꯕꯤꯔꯣꯀꯣ ꯑꯗꯨꯒ ꯃꯄꯥꯟꯒꯤ ꯃꯩ ꯀꯠꯄꯁꯦ ꯃꯅꯨꯡꯒꯤ ꯙꯨꯞ ꯀꯠꯄ ꯂꯣꯏꯔꯀꯥꯟꯗ ꯃꯄꯥꯟꯒꯤ ꯃꯩ ꯊꯥꯟꯕꯤꯌꯨꯀꯣ ꯑꯗꯨꯝ ꯍꯥꯟꯅ ꯊꯥꯟꯗꯣꯛꯄꯁꯨ ꯌꯥꯎꯋꯦ ꯈꯪꯗ꯭ꯔꯒꯗꯤꯀꯣ ꯑꯗꯣ ꯈꯪꯕꯨꯗꯤ ꯈꯪꯉꯝꯕꯁꯨ ꯌꯥꯏꯀꯣ ꯑꯗꯣ ꯁꯤꯗ ꯂꯩꯔꯦ ꯑꯦꯟꯇ꯭ꯔꯥꯟꯁꯇ ꯀꯩꯗ ꯑꯩꯅ ꯈꯤꯇꯪ ꯔꯨꯗ꯭ꯔꯥꯛꯁꯀꯨꯝꯕ ꯊꯦꯠꯄꯁꯦ ꯐꯩꯌꯦꯅ ꯊꯦꯠꯂꯦꯀꯣ ꯑꯗꯨꯒ ꯐ꯭ꯔꯦꯁ ꯐ꯭ꯂꯥꯋꯔꯁ ꯑꯗꯨꯒ ꯑꯥꯔꯇꯤꯐꯤஷꯦꯜꯁꯨ ꯑꯗꯨꯝ ꯍꯥꯞꯄꯦꯀꯣ ꯁꯤꯗ ꯈꯤꯇꯪ ꯁꯤꯗ ꯂꯩꯔꯦꯀꯣ ꯑꯩꯒꯤ ꯌꯨꯝ ꯆꯪꯐꯝꯁꯦ ꯌꯨꯝ ꯆꯪꯉꯛꯑꯒ ꯗ꯭ꯔꯣꯌꯤꯡ ꯔꯨꯝꯗ ꯑꯣꯏꯅ ꯊꯝꯃꯦ ꯃꯄꯥꯟ ꯂꯝꯗ ꯂꯩꯕꯅꯤꯅ ꯍꯥꯏꯗꯤ ꯀꯩꯅꯣꯒꯨꯝꯕ ꯏꯁꯣꯔ ꯊꯝꯐꯝꯁꯦ ꯈꯤꯇꯪ ꯀꯩꯅꯣ ꯇꯧꯕꯅꯤꯅꯀꯣ ꯑꯗꯣ ꯁꯤꯗ ꯍꯥꯏꯐꯦꯠꯇꯪ ꯗ꯭ꯔꯣꯌꯤꯡ ꯔꯨꯝꯗ ꯃꯥꯏꯈꯟ ꯑꯃ ꯀꯔꯤ ꯑꯃ ꯈꯟꯖꯜꯂꯒ ꯁꯨꯃꯥꯏꯅ ꯊꯝꯃꯦꯀꯣ ꯁꯤꯁꯦ ꯃꯥꯏꯈꯟꯁꯦ ꯈꯤꯇꯪ ꯀꯩꯅꯣ ꯇꯧꯔꯒ ꯁꯤ ꯑꯩꯅ ꯄꯨꯖꯥ ꯇꯧꯕꯩ ꯁꯟꯗꯣꯛꯄꯅꯦꯀꯣ ꯃꯌꯥꯝꯁꯨ ꯐꯖꯅ ꯇꯧꯕꯤꯔꯣ ꯍꯌꯦꯡꯒꯤ ꯑꯩꯈꯣꯏꯒꯤ ꯂꯥꯏ ꯈꯣꯏꯔꯝꯕꯁꯦ ꯈꯔ ꯑꯃꯗꯤ ꯉꯁꯤ ꯈꯣꯏꯔꯝꯅꯔꯦ ꯑꯗꯣ ꯑꯩꯁꯨ ꯉꯁꯤ ꯑꯣꯏꯅ ꯇꯧꯔꯦꯀꯣ ꯑꯗꯣ ꯑꯩꯈꯣꯏꯒꯤ ꯀꯩꯅꯣꯒꯤ ꯑꯣꯏꯅ ꯍꯥꯏꯔꯒꯗꯤ ꯃꯅꯤꯄꯨꯔ ꯅꯠꯇꯕ ꯃꯄꯥꯟꯒꯤꯗꯤ ꯉꯁꯤ ꯂꯣꯏ ꯁꯦꯂꯦꯕ꯭ꯔꯦꯠ ꯇꯧꯔꯕꯅꯤꯅ ꯑꯩꯈꯣꯏꯁꯨ ꯉꯁꯤ ꯑꯣꯏꯅ ꯇꯧꯔꯦ ꯑꯗꯣ ꯑꯩꯈꯣꯏ ꯃꯅꯤꯄꯨꯔꯒꯤ ꯑꯣꯏꯅ ꯍꯥꯏꯔꯗꯤ ꯍꯌꯦꯡ ꯇꯧꯒꯗꯕꯅꯤꯅ ꯑꯩꯅ ꯉꯁꯤ ꯚꯤꯗꯤꯑꯣꯁꯦ ꯃꯌꯥꯝꯒꯤꯗꯃꯛꯇ ꯁꯦꯌꯔ ꯇꯧꯖꯔꯦꯀꯣ ꯊꯦꯡꯛ ꯌꯨ